ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯉꯁꯤꯁꯨ ꯃꯍꯧꯁꯥꯒꯨꯝ ꯃꯉꯥꯎ ꯊꯤꯕꯤ 40ꯁꯨꯕ ꯇꯥꯡꯀꯛ ꯑꯃꯨꯛ ꯄꯨꯗꯨꯅ ꯂꯥꯛꯆꯔꯤ꯫ ꯃꯌꯥꯝ ꯄꯨꯟꯅ ꯇꯥꯃꯤꯟꯅꯔꯁꯤ꯫ ꯑꯗꯣ ꯆꯤꯔꯩꯇꯥ, ꯋꯥꯗꯣ ꯃꯈꯥ ꯇꯥꯔꯛꯇ꯭ꯔꯤꯉꯩ ꯌꯥꯏꯆꯤꯠꯅ ꯃꯔꯛ ꯑꯃꯨꯛ ꯊꯥꯆꯤꯟꯗꯨꯅ ꯍꯥꯏꯔꯛꯂꯤ, "ꯑꯕꯣꯛ ꯁꯥꯕꯤ ꯅꯪꯅꯅꯦ, ꯑꯩꯒꯤ ꯃꯤꯡꯁꯦ ꯆꯤꯔꯥꯏꯇꯥꯡ ꯍꯥꯏꯅ ꯆꯠꯍꯟꯗꯧꯔꯦꯅꯦ꯫" "ꯆꯤꯔꯥꯏꯇꯥꯡꯉꯤꯕꯨ ꯇꯥꯡꯉꯦ ꯍꯥꯏꯕꯅꯤ ꯀꯩꯅꯣ꯫" ꯌꯥꯏꯆꯤꯠꯇꯨ ꯅꯣꯛꯂꯗꯨꯅ, "ꯍꯣꯏꯁꯦ, ꯍꯣꯏꯁꯦ, ꯅꯪꯅ ꯆꯨꯝꯃꯤ꯫ ꯑꯗꯨ ꯀꯩꯅꯣ ꯅꯪꯅ ꯍꯥꯏꯒꯦ ꯇꯧꯔꯝꯃꯤꯕꯣ?" ꯆꯤꯡꯂꯩꯁꯨ ꯋꯥꯗꯨ ꯀꯣꯏꯊꯣꯛꯇ ꯑꯗꯨꯝ ꯁꯠ ꯍꯥꯏꯔꯛꯂꯤ, "ꯑꯩꯅꯅꯦ, ꯅꯣꯏ ꯅꯃꯥꯟꯅꯕꯗꯣ ꯑꯗꯨꯗ ꯗꯤꯋꯥꯂꯤꯒꯤ ꯒꯤꯐ ꯄꯤꯒꯦꯅ ꯇꯧꯔꯒꯅꯦ, ꯃꯥꯗꯣ ꯂꯥꯛꯄ ꯐꯔꯛ ꯇꯥꯔꯦ ꯍꯥꯏ꯫ ꯑꯗꯨꯅ ꯆꯤꯔꯥꯏꯇꯥꯡ ꯅꯪꯅ ꯍꯣꯔꯦꯟ ꯍꯟꯈꯤꯕꯗ ꯄꯤꯕꯤꯔꯝꯃꯣ ꯍꯥꯏꯒꯦ ꯇꯧꯅꯤ꯫" ꯑꯁꯤ ꯍꯥꯏꯗꯨꯅ ꯃꯈꯨꯠꯅ ꯄꯥꯏꯔꯛꯄ ꯒꯤꯐ ꯍꯥꯞꯂꯤꯕ ꯈꯥꯎꯗꯣ ꯌꯥꯏꯆꯤꯠꯇ ꯄꯤꯔꯛꯂꯤ꯫ ꯌꯥꯏꯆꯤꯠꯇꯨ ꯅꯨꯄꯤ ꯃꯆꯥꯗꯨꯅ ꯄꯤꯔꯛꯂꯤꯕꯗꯣ ꯂꯧꯁꯤꯟꯗꯦ꯫ ꯈꯪꯅ ꯈꯪꯅ ꯈꯪꯗꯕ ꯁꯥꯔꯒ ꯋꯥꯍꯪ ꯑꯣꯏꯅ ꯇꯧꯔꯛꯂꯤ, "ꯀꯔꯝꯕ ꯏꯃꯥꯟꯅꯕꯅꯣ ꯍꯥꯏꯁꯦ?" ꯌꯥꯏꯆꯤꯠꯀꯤ ꯋꯥꯍꯪꯗꯨꯗ ꯆꯤꯡꯂꯩꯁꯨ ꯁꯥꯎꯔꯤ ꯁꯥꯎꯔꯤ, "ꯍꯣ, ꯆꯤꯡꯁꯥꯡꯉꯥꯟꯕ ꯅꯠꯇ꯭ꯔꯗꯤ ꯀꯅꯥ ꯑꯣꯏꯗꯧꯔꯤꯒꯦ? ꯑꯣ, ꯑꯩꯈꯣꯏ ꯉꯥꯟ ꯑꯣꯏꯔꯦ꯫" ꯌꯥꯏꯆꯤꯠꯅ ꯄꯣꯠꯇꯨ ꯂꯧꯁꯤꯟꯗꯕꯤ ꯋꯥ ꯁꯨꯝ ꯀꯣꯊꯔꯒ ꯂꯩꯕꯗꯨꯗ ꯆꯤꯡꯂꯩꯅ ꯍꯥꯏꯔꯛꯂꯤ, "ꯆꯤꯔꯥꯏꯇꯥꯡ, ꯁꯦ, ꯀꯣꯛ ꯂꯧꯁꯜꯂꯣꯕ꯫" ꯃꯥꯅ ꯑꯗꯨ ꯍꯦꯛ ꯍꯥꯏꯕꯒ ꯃꯥꯒꯤ ꯅꯥꯀꯟꯗꯒꯤ ꯅꯨꯄꯥꯒꯤ ꯃꯈꯨꯠ ꯑꯃꯅ ꯂꯥꯝꯂꯛꯇꯨꯅ ꯃꯥꯅ ꯌꯥꯏꯆꯤꯠꯇ ꯄꯤꯔꯤꯕ ꯈꯥꯎꯗꯣ ꯇꯞꯅ ꯂꯧꯈꯤ꯫ ꯃꯆꯤꯟꯗꯁꯨ ꯑꯁꯨꯝꯅ ꯍꯥꯏꯔꯛꯂꯤ, "ꯏꯁꯥ ꯂꯥꯛꯆꯔꯕꯅꯤꯅ ꯏꯁꯥꯅ ꯑꯗꯨꯝ ꯂꯧꯁꯤꯜꯂꯒꯦ꯫" ꯅꯨꯄꯥꯗꯨꯅ ꯃꯈꯨꯠꯇꯒꯤ ꯒꯤꯐ ꯍꯥꯞꯂꯤꯕ ꯈꯥꯎꯗꯨ ꯍꯦꯛ ꯂꯧꯈꯤꯕꯒ ꯆꯤꯡꯂꯩꯁꯨ ꯇꯍꯥ ꯇꯍꯥ ꯃꯃꯥꯏ ꯂꯩꯊꯣꯛꯇꯨꯅ ꯅꯨꯄꯥꯗꯨꯗ ꯌꯦꯡꯂꯛꯂꯤ꯫ ꯆꯤꯡꯁꯥꯡ ꯑꯣꯏꯔꯒ ꯂꯩꯔꯝꯕꯗꯨꯗ ꯈꯪꯄ꯭ꯔꯦꯛ ꯍꯦꯛ ꯈꯪꯉꯤ꯫ ꯏꯈꯪ ꯈꯪꯅ ꯃꯁꯥꯗꯨ ꯃꯅꯤꯡꯗ ꯈꯖꯤꯛ ꯍꯜꯂꯤ꯫ ꯃꯆꯤꯟꯗꯒꯤ ꯈꯪꯍꯥꯏꯁꯨ ꯍꯥꯏꯗꯣꯔꯛꯂꯤ, "ꯑꯦ, ꯚꯨꯠꯅꯤꯅꯦ!" ꯆꯤꯡꯂꯩꯒꯤ ꯃꯇꯧꯗꯨꯗ ꯂꯩꯔꯤꯕ ꯑꯍꯨꯝꯗꯣ ꯅꯣꯛꯂꯤ꯫ ꯆꯤꯡꯁꯥꯡꯁꯨ ꯅꯣꯛꯈꯤ ꯅꯣꯛꯈꯤ ꯇꯧꯔꯗꯨꯅ, "ꯑꯩꯅꯤꯅꯦ ꯁꯅꯥ꯫" ꯆꯤꯡꯂꯩꯁꯨ ꯁꯣꯔ ꯑꯁꯥꯡꯕ ꯑꯃ ꯍꯣꯟꯗꯣꯔꯛꯂꯒ, "ꯍꯨꯔꯥꯟꯕꯧ, ꯆꯤꯟꯊꯤꯕꯧ꯫" "ꯍꯨꯔꯥꯟꯕꯗꯨꯅ ꯃꯆꯤꯟ ꯊꯤꯗ꯭ꯔꯗꯤ ꯍꯨꯔꯥꯟꯗꯕꯗꯨꯅ ꯊꯤꯒꯗ꯭ꯔꯣ?" "ꯂꯥꯛꯑꯣꯏ ꯍꯥꯏꯖꯤꯟꯅꯩꯅꯤꯅꯦ꯫" "ꯁꯔꯄ꯭ꯔꯥꯏꯖ ꯄꯤꯒꯦꯅ ꯈꯟꯕ꯫ ꯋꯥꯗꯤ ꯉꯥꯡꯗ ꯑꯣꯏꯊꯣꯛꯇꯨꯅ ꯂꯩ ꯆꯤꯡꯂꯩꯁꯅꯥꯗꯣ꯫ ꯑꯅꯤꯗꯨꯒꯤ ꯃꯇꯧꯗꯨꯗ ꯌꯥꯏꯆꯨꯠꯅ ꯍꯥꯏꯔꯛꯂꯦ, "ꯌꯥꯔꯦ ꯂꯥꯎ, ꯁ꯭ꯋꯥꯏꯗ ꯑꯣꯏꯅꯔꯅꯨ, ꯍꯣꯔꯦꯟ ꯑꯥꯗ ꯑꯣꯏꯅꯔꯣ꯫" ꯆꯤꯡꯁꯥꯡꯅ, "ꯋꯥꯊꯤꯗꯣ ꯈꯤꯠ ꯉꯥꯡꯂꯛꯑꯅꯨ ꯍꯥꯏꯕꯅꯦ ꯅꯪꯕꯣ꯫" ꯌꯥꯏꯆꯨꯠꯇꯨ ꯃꯥꯒꯤ ꯃꯔꯨꯞꯇꯨꯅ ꯉꯥꯡꯂꯤꯗꯨꯒ ꯊꯑꯣꯏꯅ ꯇꯥꯗꯈꯩ ꯆꯤꯡꯂꯩꯗ ꯑꯃꯨꯛ ꯑꯣꯟꯁꯤꯟꯗꯨꯅ ꯍꯥꯏꯔꯛꯂꯦ, "ꯑꯕꯣꯛ ꯁꯥꯕꯤ, ꯒꯥꯔꯤ ꯃꯅꯨꯡꯗ ꯑꯃꯨꯛ ꯄꯩꯔꯣꯅꯦ꯫" ꯍꯟꯗꯛꯇꯤ ꯄꯩꯔꯝꯕꯗꯣ ꯐꯈ꯭ꯔꯒ ꯌꯥꯏꯆꯨꯠꯇ ꯑꯃꯨꯛ ꯑꯣꯟꯁꯤꯜꯂꯛꯇꯨꯅ ꯍꯥꯏꯔꯛꯂꯤ, "ꯑꯩꯈꯣꯏ ꯄꯩꯖꯗꯦ꯫" ꯆꯤꯡꯁꯥꯡꯅ ꯋꯥꯔꯤꯗꯨ ꯃꯔꯛ ꯊꯠꯆꯤꯜꯂꯛꯂꯤ, "ꯌꯥꯔꯦꯁꯦ ꯂꯥꯎ, ꯆꯠꯅꯕ ꯇꯧꯁꯤ꯫ ꯁꯅꯥ, ꯂꯂꯩꯃ, ꯒꯥꯔꯤꯗ ꯀꯥꯔꯣ꯫" ꯆꯠꯂꯁꯤ ꯍꯥꯏꯔꯛꯄꯗꯨꯗ ꯆꯤꯡꯂꯩꯗꯨ ꯃꯃꯤꯠ ꯃꯅꯥ ꯆꯞ ꯌꯨꯡꯈꯠꯈ꯭ꯔꯦ꯫ ꯇꯍꯥ ꯇꯍꯥꯁꯨ ꯍꯪꯂꯛꯂꯤ, "ꯀꯗꯥꯏꯗ?" "ꯀꯩꯅꯣꯝ ꯆꯥꯎꯁꯦ ꯍꯣꯇꯦꯜꯗ꯫" ꯍꯟꯗꯛꯇꯤ ꯆꯤꯡꯂꯩꯁꯨ ꯃꯁꯥꯅ ꯃꯁꯥꯗ ꯌꯦꯡꯊꯖꯩ꯫ ꯃꯥꯅ ꯁꯦꯠꯂꯛꯂꯤꯕ ꯐꯤꯖꯣꯜꯗꯨ ꯎꯕꯗ ꯁꯨꯒꯠꯆꯩ꯫ ꯅꯨꯄꯥ ꯑꯅꯤꯗꯨꯅ ꯄꯨꯁꯤꯟꯗꯧꯔꯤꯕ ꯍꯣꯇꯦꯜꯁꯤꯁꯨ ꯑꯅꯥꯟꯕ ꯃꯐꯝꯗꯅꯤ ꯍꯥꯏꯕ ꯈꯪꯖꯩ꯫ ꯑꯗꯨꯅ ꯇꯍꯥ ꯇꯍꯥ ꯍꯥꯏꯔꯛꯂꯤ, "ꯉꯝꯃꯔꯣꯏ, ꯉꯝꯃꯔꯣꯏ, ꯑꯩ ꯐꯤꯕꯝꯁꯤꯒ꯫" "ꯑꯩꯅ ꯉꯁꯥꯏꯅ ꯑꯗꯨ ꯁꯦꯠꯂꯛꯀꯅꯨ, ꯐꯤ ꯍꯣꯡꯗꯣꯔꯣꯅ ꯍꯥꯏꯗꯕ꯭ꯔꯥꯕ?" ꯆꯤꯡꯁꯥꯡꯅ, "ꯀꯩꯁꯨ ꯇꯧꯗꯦꯁꯦ, ꯐꯤ ꯃꯣꯠꯄ ꯁꯦꯠꯄꯁꯨ ꯅꯠꯇꯕꯗꯨꯕ꯫" ꯆꯤꯡꯂꯩꯁꯨ ꯅꯨꯄꯥꯁꯤꯒꯗꯤ ꯄꯨꯟꯅ ꯆꯠꯃꯤꯟꯅꯅꯤꯡꯕ ꯐꯥꯎꯔꯤꯕꯅꯤ꯫ ꯑꯗꯨꯅ ꯍꯥꯏꯔꯛꯂꯤ, "ꯑꯗꯨꯗꯤ ꯏꯆꯝ ꯆꯝꯕ ꯍꯣꯇꯦꯜꯗ ꯆꯠꯁꯤꯀꯣ, ꯀꯥ ꯍꯦꯟꯅ ꯑꯅꯥꯟꯕ ꯍꯣꯇꯦꯜꯗꯒꯤꯗꯤ ꯆꯠꯀꯨꯝꯁꯦꯕ꯫" ꯆꯤꯡꯁꯥꯡꯗꯣ ꯉꯥꯏꯍꯥꯛꯈꯛꯇꯨꯒꯤ ꯑꯣꯏꯅꯗꯤ ꯅꯨꯄꯤ ꯃꯆꯥꯗꯨꯅ ꯆꯠꯁꯦ ꯍꯥꯏꯕꯗꯨꯗ ꯌꯥꯅꯕ ꯍꯥꯏꯗꯨꯅ ꯍꯣꯏ ꯍꯥꯏꯅ ꯄꯥꯎꯈꯨꯝ ꯄꯤꯔꯛꯂꯤ꯫ ꯉꯁꯤꯗꯤ ꯆꯤꯡꯁꯥꯡ ꯃꯥ ꯃꯁꯥꯒꯤ ꯒꯥꯔꯤꯗꯣ ꯄꯨꯔꯛꯇꯕꯅꯤ꯫ ꯃꯃꯥꯟꯅꯕ ꯌꯥꯏꯆꯠꯀꯤꯗ ꯄꯨꯟꯅ ꯂꯥꯛꯃꯤꯟꯅꯩ꯫ ꯒꯥꯔꯤꯗꯣ ꯌꯥꯏꯆꯠꯅ ꯊꯧꯔꯒ ꯆꯤꯡꯁꯥꯡꯅ ꯗ꯭ꯔꯥꯏꯚꯔ ꯁꯤꯠꯀꯤ ꯅꯥꯀꯟꯗꯨꯗ ꯇꯣꯡꯕꯅꯤ꯫ ꯑꯗꯨꯒ ꯅꯨꯄꯤ ꯃꯆꯥ ꯑꯅꯤꯁꯤꯅ ꯇꯨꯡꯗ ꯇꯣꯡꯕꯅꯤ꯫ ꯒꯥꯔꯤꯗꯨ ꯁꯨꯝ ꯊꯧꯗꯨꯅ ꯂꯥꯛꯂꯒ ꯁꯉꯥꯏ ꯀꯟꯇꯤꯅꯦꯟꯇꯦꯜꯒꯤ ꯃꯥꯡꯗꯨꯗ ꯒꯥꯔꯤꯗꯨ ꯈꯥꯝꯂꯦ꯫ ꯍꯣꯇꯦꯜꯗꯨ ꯎꯕꯗ ꯆꯤꯡꯂꯩꯅ ꯏꯁꯧ ꯇꯧꯔꯛꯂꯤ, "ꯀꯩꯅꯣ? ꯁꯤ ꯍꯣꯇꯦꯜꯁꯤꯗ ꯆꯪꯕꯗꯤꯅꯦ ꯑꯩ ꯉꯝꯂꯣꯏ ꯍꯥꯏꯁꯤꯅꯤ꯫" ꯂꯂꯩꯃꯗꯨ ꯅꯣꯛꯅꯤꯡꯕ ꯈꯥꯡꯂꯤ ꯃꯥꯒꯤ ꯃꯃꯥꯟꯅꯕꯤꯗꯨꯒꯤ ꯃꯇꯧꯗꯨꯗ꯫ ꯆꯤꯡꯁꯥꯡꯁꯨ ꯌꯥꯏꯆꯠꯇ ꯑꯣꯟꯁꯤꯜꯂꯗꯨꯅ, "ꯌꯥꯏ, ꯒꯥꯔꯤꯁꯦ ꯍꯥꯟꯅ ꯄꯥꯔꯛ ꯑꯝꯇ ꯐꯖꯅ ꯇꯧꯈꯤꯁꯤ, ꯑꯗꯨꯒ ꯄꯨꯟꯅ ꯆꯪꯉꯁꯤ꯫" ꯌꯥꯏꯆꯠꯁꯨ ꯍꯣꯏ ꯍꯥꯏꯗꯨꯅ ꯒꯥꯔꯤꯗꯨ ꯍꯥꯟꯅ ꯄꯥꯔꯛ ꯇꯧꯏ꯫ ꯆꯤꯡꯂꯩꯁꯨ ꯉꯥꯡꯕ ꯂꯦꯞꯇꯦ꯫ "ꯑꯁꯤ ꯍꯣꯇꯦꯜꯁꯤꯗ ꯑꯩꯕꯨ ꯁꯤꯒꯤ ꯐꯤꯕꯝꯁꯤꯗ ꯆꯪꯗꯣꯏꯔꯣ? ꯑꯁ, ꯑꯩ ꯉꯝꯃꯣꯏꯀꯣ꯫" "ꯅꯤꯡꯉꯥꯏꯒ ꯇꯧ ꯂꯩꯔꯅꯨꯀꯣ, ꯑꯕꯣꯛ ꯁꯥꯕꯤ, ꯀꯨꯝꯊꯔꯣ ꯆꯪꯉꯁꯤ꯫" ꯂꯂꯩꯃꯗ ꯑꯃꯨꯛ ꯑꯣꯟꯁꯤꯟꯗꯨꯅ, "ꯂꯥꯛꯑꯣ, ꯀꯨꯝꯊꯔꯣ ꯑꯉꯥꯡ꯫" ꯂꯂꯩꯃꯁꯨ ꯇꯞꯅ, "ꯍꯣꯏ꯫" ꯌꯥꯏꯖꯤꯠꯇꯤ ꯒꯥꯔꯤꯗꯒꯤ ꯀꯨꯝꯊꯈ꯭ꯔꯦ꯫ ꯑꯁꯤ ꯍꯥꯏꯅ ꯍꯥꯏꯅ ꯃꯃꯥꯟꯅꯕꯤꯗꯨꯗ ꯑꯃꯨꯛ ꯑꯣꯟꯁꯤꯟꯗꯨꯅ ꯍꯥꯏꯔꯛꯂꯤ, "ꯆꯦꯌꯥꯏ, ꯂꯥꯛꯑꯣ ꯀꯨꯝꯃꯁꯤ꯫" "ꯉꯝꯃꯣꯏ ꯑꯩ꯫ ꯅꯣꯏꯅ ꯁꯦꯠꯂꯤ ꯆꯥꯔꯤꯁꯤꯡꯗꯨꯒ ꯑꯩꯅ ꯁꯦꯠꯂꯤꯁꯤꯒ ꯌꯦꯡꯉꯨ꯫ ꯑꯗꯨꯏꯁꯨ ꯃꯊꯛꯇ ꯍꯣꯇꯦꯜꯁꯤꯒ꯫" ꯍꯟꯗꯛꯇꯤ ꯆꯤꯡꯁꯥꯡꯅ ꯑꯣꯏꯅ ꯇꯞꯅ ꯊꯦꯝꯂꯛꯂꯤ꯫ "ꯁꯅꯥ, ꯃꯔꯝ ꯃꯣꯛꯄꯅꯤ, ꯂꯥꯛꯑꯣ, ꯀꯨꯝꯊꯔꯣ꯫ ꯅꯪꯅ ꯁꯦꯠꯂꯤꯕ ꯐꯤꯖꯣꯜꯗꯣ ꯀꯩꯁꯨ ꯊꯤꯗꯦ, ꯑꯃꯣꯠꯄꯁꯨ ꯅꯠꯇꯦ꯫ ꯑꯁꯨꯛ ꯇꯔꯨ ꯇꯅꯥꯜꯂꯤꯁꯤꯗꯤ꯫ ꯁ꯭ꯂꯤꯄꯔꯁꯤꯒ ꯄꯆꯠ ꯄꯆꯠ ꯍꯣꯇꯦꯜꯁꯤꯗ ꯆꯪꯒꯗ꯭ꯔꯣ?" "ꯍꯣꯏꯅꯦ, ꯆꯪꯕ ꯇꯥꯔꯦꯗꯅ꯫" ꯅꯨꯄꯥꯗꯨꯒꯤ ꯋꯥꯗꯨꯗ ꯃꯅꯤꯡꯗ ꯇꯣꯡꯂꯤꯕꯤ ꯃꯥꯅ ꯃꯃꯥꯡꯗ ꯐꯝꯂꯤꯕ ꯅꯨꯄꯥꯗꯨꯗ ꯂꯥꯝꯗꯨꯅ ꯈꯨꯄꯥꯛꯅ ꯊꯥꯗꯨꯅ ꯍꯥꯏꯔꯛꯂꯤ, "ꯅꯪ ꯑꯩ ꯏꯀꯥꯏꯕ ꯈꯪꯂꯝꯃꯣꯏꯗꯕ ꯃꯥꯟꯕ꯭ꯔꯥ, ꯍꯥ? ꯀꯅꯥꯝꯇꯅ ꯅꯪꯉꯣꯟꯗ ꯑꯗꯨ ꯁꯦꯠꯂꯛꯏ, ꯑꯗꯥ ꯇꯣꯡꯂꯛꯏꯅ ꯍꯥꯏꯔꯛꯄꯒꯤ ꯃꯇꯤꯛ ꯅꯠꯇꯦꯗ꯫" ꯅꯨꯄꯥꯗꯨꯅ ꯅꯝꯗꯅ ꯅꯨꯄꯤ ꯃꯆꯥꯗꯨ ꯊꯦꯝꯗꯨꯅ ꯍꯣꯇꯦꯜ ꯃꯅꯨꯡꯗ ꯆꯪꯂꯛꯂꯤ꯫ ꯇꯦꯕꯜ ꯑꯃꯗ ꯆꯪꯁꯤꯟꯗꯨꯅ ꯐꯝꯊꯩ꯫ ꯋꯦꯇꯔ ꯆꯪꯁꯤꯜꯂꯛꯇꯨꯅ ꯑꯣꯔꯗꯔ ꯇꯧꯒꯗꯕꯁꯤꯡꯗꯨ ꯍꯪꯂꯔꯤ꯫ ꯃꯈꯣꯏꯁꯨ ꯃꯈꯣꯏ ꯃꯈꯣꯏꯅ ꯆꯥꯅꯤꯡꯕꯁꯤꯡꯗꯨ ꯑꯣꯔꯗꯔ ꯇꯧꯈ꯭ꯔꯦ꯫ ꯑꯅꯝꯕꯅ ꯅꯨꯄꯤ ꯃꯆꯥ ꯑꯅꯤꯁꯤꯅ ꯆꯥꯅꯤꯡꯕꯗꯨ ꯍꯥꯏꯍꯜꯂꯒ ꯑꯣꯔꯗꯔ ꯇꯧꯈꯤꯕꯅꯤ꯫ ꯆꯥꯅꯕ ꯄꯨꯊꯣꯔꯛꯄ ꯉꯥꯏꯔꯤꯉꯩ ꯇꯥꯟꯖꯥꯗꯨꯗ ꯆꯤꯡꯁꯥꯡꯅ ꯃꯥꯅ ꯅꯨꯄꯤ ꯃꯆꯥꯗꯨꯗ ꯄꯤꯒꯦ ꯈꯟꯅ ꯄꯨꯔꯛꯄ ꯈꯨꯗꯣꯜꯄꯣꯠ ꯍꯥꯞꯄ ꯈꯥꯎꯗꯨ ꯃꯥꯒꯤ ꯃꯥꯡꯗꯨꯗ ꯐꯝꯂꯤꯕ ꯅꯨꯄꯤ ꯃꯆꯥꯗꯨꯗ ꯄꯤꯔꯗꯨꯅ ꯍꯥꯏꯔꯛꯂꯤ, "ꯍꯦꯄꯤ ꯗꯤꯋꯥꯂꯤ, ꯁꯅꯥ꯫" ꯅꯨꯄꯤ ꯃꯆꯥꯗꯨꯁꯨ ꯍꯔꯥꯎꯈ꯭ꯔꯦ꯫ ꯃꯥꯒꯤꯗꯃꯛ ꯅꯨꯄꯥꯁꯤꯅ ꯈꯨꯗꯣꯜꯗꯨ ꯄꯤꯔꯛꯄꯗꯨꯗ ꯀꯔꯤꯕꯨ ꯑꯣꯏꯔꯨꯕ ꯍꯥꯏꯅ ꯈꯨꯗꯛꯁꯤꯗ ꯌꯦꯡꯅꯤꯡꯕ ꯐꯥꯎꯔꯤ꯫ ꯑꯗꯨꯕꯨ ꯃꯗꯨꯃꯗꯤ ꯌꯥꯕ ꯅꯠꯇꯦꯗꯣ꯫ ꯅꯣꯛꯃꯤ ꯅꯣꯛꯃꯤ ꯇꯧꯔꯒ ꯄꯤꯔꯛꯏꯕꯗꯨ ꯂꯧꯁꯤꯜꯂꯤ꯫ "Thank you, ꯍꯅꯨꯕ꯫" ꯌꯥꯏꯖꯤꯠꯁꯨ ꯃꯥꯅ ꯄꯨꯔꯛꯄ ꯈꯨꯗꯣꯜꯗꯨ ꯂꯂꯩꯃꯗ ꯄꯤꯗꯨꯅ ꯍꯥꯏꯔꯛꯂꯤ, "ꯍꯦꯄꯤ ꯗꯤꯋꯥꯂꯤ, ꯑꯉꯥꯡ꯫" ꯅꯣꯛꯃꯤ ꯅꯣꯛꯃꯤ ꯊꯥꯒꯠ ꯋꯥꯍꯩ ꯍꯥꯏꯔꯒ ꯂꯧꯁꯤꯜꯂꯤ ꯂꯂꯩꯃꯁꯨ꯫ ꯑꯗꯨꯒ ꯃꯥꯅ ꯑꯃꯨꯛ ꯄꯨꯔꯛꯄ ꯈꯨꯗꯣꯜꯗꯨꯁꯨ ꯅꯨꯄꯥꯗꯨꯗ ꯄꯤꯔꯛꯂꯤ꯫ "ꯇꯥꯃꯣ ꯌꯥꯏ, ꯍꯦꯄꯤ ꯗꯤꯋꯥꯂꯤ꯫" ꯌꯥꯏꯖꯤꯠꯁꯨ ꯅꯣꯛꯃꯤ ꯅꯣꯛꯃꯤ ꯂꯧꯁꯤꯜꯂꯤ꯫ ꯃꯌꯥꯝꯗꯨꯒꯤ ꯃꯇꯧꯗꯨ ꯎꯔꯒ ꯆꯤꯡꯂꯩꯅ ꯏꯁꯨꯛ ꯁꯨꯛꯇꯣꯛꯂꯒ ꯍꯥꯏꯔꯛꯂꯤ, "ꯑꯩꯗ ꯉꯥꯏꯔꯦꯅꯦ ꯖꯨꯒꯣꯠ ꯆꯥꯅ ꯄꯤꯗ꯭ꯔꯤꯁꯦ꯫" ꯆꯤꯡꯂꯩꯒꯤ ꯋꯥꯗꯨꯗ ꯑꯍꯨꯝꯗ ꯅꯣꯛꯂꯤ꯫ ꯁꯣꯝꯗꯅ ꯃꯥꯜꯀꯝꯒ ꯄꯤꯡꯀꯤꯒꯗꯨ ꯇꯤꯝꯕꯔ ꯀꯦꯐꯦꯗ ꯂꯩꯔꯦ꯫ ꯃꯥꯜꯀꯝꯅ ꯄꯤꯛꯇꯛ ꯇꯧꯕ ꯒꯤꯐ ꯕꯣꯛꯁ ꯑꯃ ꯄꯤꯡꯀꯤꯗ ꯄꯤꯔꯗꯨꯅ ꯍꯥꯏꯔꯛꯂꯤ, "ꯍꯦꯄꯤ ꯗꯤꯋꯥꯂꯤ, ꯅꯨꯄꯥ ꯐꯪꯗꯕꯤ꯫" ꯄꯤꯡꯀꯤꯁꯨ ꯄꯩꯔꯥꯞ ꯇꯧꯅ ꯄꯤꯔꯛꯂꯤꯕꯗꯨ ꯂꯧꯁꯤꯜꯂꯤ꯫ ꯅꯨꯄꯤꯗꯨꯒꯤ ꯃꯇꯧꯗꯨꯗ ꯅꯨꯄꯥꯗꯨꯅ, "ꯀꯩꯅꯣ, ꯃꯤꯅ ꯒꯤꯐ ꯄꯤꯔꯒ thank you ꯐꯥꯎ ꯍꯥꯏꯗꯕ?" ꯄꯤꯡꯀꯤꯁꯨ ꯁꯠ ꯈꯨꯝꯂꯛꯂꯤ, "ꯂꯧꯁꯤꯟꯕꯤꯔꯤꯁꯦ ꯐꯔꯕꯅꯤ ꯏꯕꯨꯡꯉꯣ, ꯅꯨꯄꯤ ꯐꯪꯗꯕꯧ꯫" "ꯃꯁꯤ ꯅꯨꯄꯤꯁꯤ ꯀꯩꯅꯣꯝꯅꯤꯅ꯫" ꯄꯤꯡꯀꯤꯁꯨ ꯃꯥꯅ ꯌꯥꯜꯂꯤꯕ ꯁ꯭ꯂꯤꯡ ꯕꯦꯒꯇꯨꯗꯩ ꯆꯣꯀ꯭ꯂꯦꯠ ꯑꯅꯤ ꯂꯧꯊꯣꯔꯛꯂꯒ ꯅꯨꯄꯥꯗꯨꯗ ꯄꯤꯔꯛꯂꯤ꯫ ꯆꯨꯝꯅ ꯄꯤꯔꯛꯄꯒ ꯅꯠꯇꯦ, ꯁꯛ ꯀꯥꯛꯂꯛꯄ ꯇꯧꯗꯨꯅ ꯄꯤꯔꯛꯂꯤꯕꯅꯤ꯫ "ꯁꯦ, ꯑꯩꯅ ꯄꯤꯅꯤꯡꯗꯅ ꯄꯤꯕ ꯅꯠꯇꯦ꯫ ꯅꯪꯅ ꯄꯤꯔꯛꯄꯁꯤꯗ ꯑꯩꯅ ꯀꯔꯤꯝ ꯄꯤꯗ꯭ꯔꯗꯤ ꯅꯨꯡꯉꯥꯏꯇꯦꯅ ꯄꯤꯕꯅꯤ꯫ ꯑꯗꯨꯁꯨ ꯑꯩꯅ ꯆꯥꯖꯒꯦꯅ ꯂꯩꯖꯕ꯫" ꯅꯨꯄꯤꯗꯨꯒꯤ ꯃꯒꯨꯟ ꯈꯪꯕꯅꯤ ꯅꯨꯄꯥ ꯃꯥꯅꯁꯨ꯫ ꯍꯥꯏꯔꯛꯂꯤꯕ ꯋꯥꯁꯤꯁꯨ ꯊꯃꯣꯏꯗꯒꯤ ꯍꯥꯏꯔꯛꯄ ꯅꯠꯇꯦ ꯍꯥꯏꯕꯁꯨ ꯈꯪꯏ꯫ ꯑꯗꯨꯅ ꯁꯥꯎꯅꯤꯡꯕ, ꯅꯨꯡꯉꯥꯏꯇꯕ ꯀꯔꯤꯁꯨ ꯄꯣꯛꯂꯨꯗꯦ꯫ ꯑꯍꯣꯏꯅ ꯑꯗꯨꯝ ꯅꯣꯛꯃꯤ ꯅꯣꯛꯃꯤ ꯇꯧꯔꯒ ꯆꯣꯀ꯭ꯂꯦꯠꯇꯨ ꯂꯧꯁꯤꯜꯂꯤ꯫ ꯑꯁꯨꯝꯅꯁꯨ ꯃꯆꯤꯟꯗ ꯍꯥꯏꯔꯛꯂꯤ, "ꯁꯛꯁꯦ ꯑꯩꯅ ꯈꯤꯇ ꯀꯥꯛꯁꯟꯒꯦꯅ ꯂꯥꯛꯄꯅꯤ꯫ ꯑꯗꯨ ꯌꯥꯗꯦꯅꯦ, ꯅꯪꯅ ꯍꯦꯟꯅ ꯀꯥꯛꯁꯤꯜꯂꯛꯏꯕ꯫" ꯅꯨꯄꯥꯗꯨꯒꯤ ꯋꯥꯗꯨꯗ ꯍꯟꯗꯛꯇꯤ ꯅꯨꯄꯤꯗꯣ ꯈꯣꯟꯖꯦꯜ ꯈꯖꯤꯛ ꯊꯣꯛꯅ ꯅꯣꯛꯂꯛꯂꯤ꯫ ꯆꯤꯡꯁꯥꯡ ꯉꯥꯟꯕꯗꯨ ꯃꯌꯨꯝ ꯍꯦꯛ ꯌꯧꯔꯛꯄꯒ ꯃꯥꯒꯤ ꯀꯥꯗ ꯒꯝ ꯒꯝ ꯆꯪꯂꯛꯂꯒ ꯂꯩꯔꯤꯕ ꯁꯣꯐꯥꯗꯨꯗ ꯉꯦꯛ ꯐꯝꯊꯩ꯫ ꯑꯗꯨꯒ ꯉꯥꯏꯉꯝꯗꯕ ꯑꯃꯒ ꯂꯣꯏꯅꯅ ꯅꯨꯄꯤ ꯃꯆꯥꯗꯨꯅ ꯄꯤꯔꯛꯄ ꯈꯨꯗꯣꯜꯗꯨ ꯍꯥꯡꯗꯣꯛꯇꯨꯅ ꯌꯦꯡꯅꯕ ꯂꯥꯛꯅꯩ꯫ ꯒꯤꯐ ꯕꯣꯛꯁꯇꯨꯗ ꯃꯤꯅꯤ ꯖꯥꯔ ꯀꯦꯟꯗꯜ ꯑꯍꯨꯝ, ꯆꯣꯀ꯭ꯂꯦꯠ ꯑꯅꯤ, ꯍꯦꯡꯀꯔꯆꯤꯞ ꯑꯃ, ꯅꯦꯛ ꯇꯥꯏ ꯑꯃ, ꯁꯣꯛ ꯑꯅꯤ, ꯕꯦꯜꯠ ꯑꯃ, ꯋꯥꯂꯦꯠ ꯑꯃ ꯌꯥꯎꯔꯝꯃꯤ꯫ ꯃꯌꯥꯝꯗꯨ ꯎꯕꯗ ꯅꯨꯄꯥꯗꯨ ꯅꯣꯛꯃꯤ ꯅꯣꯛꯃꯤ ꯃꯆꯤꯟꯗ ꯁꯣꯜꯂꯤ, "ꯑꯁꯤ ꯉꯥꯡꯁꯤ ꯌꯦꯡꯕꯅꯤ꯫ ꯑꯔꯦꯝꯕꯗ ꯄꯩꯁꯥ ꯀꯌꯥꯝ ꯇꯤꯡꯍꯜꯂꯤꯅꯣ? ꯃꯥꯅ ꯀꯦꯟꯗꯜꯁꯦ ꯈꯛ ꯄꯤꯔꯛꯄ ꯑꯣꯏꯔꯁꯨ ꯑꯩꯅ ꯍꯔꯥꯎ ꯍꯔꯥꯎ ꯑꯗꯨꯝ ꯂꯧꯁꯤꯜꯂꯗꯧꯁꯤꯗ꯫" ꯋꯥꯂꯦꯠꯀꯗꯨ ꯃꯃꯜ ꯑꯇꯥꯡꯕꯗꯤ ꯅꯠꯇꯦ, ꯑꯗꯨꯕꯨ ꯊꯃꯣꯏꯗꯨꯅꯗꯤ ꯈꯣꯏꯗꯥꯈ꯭ꯔꯤ ꯄꯤꯔꯛꯂꯤꯕ ꯈꯨꯗꯣꯜ ꯈꯨꯗꯤꯡꯃꯛ꯫ ꯅꯣꯛꯃꯤ ꯅꯣꯛꯃꯤ ꯋꯥꯂꯦꯠꯇꯨ ꯄꯥꯏꯈꯠꯇꯨꯅ ꯍꯥꯡꯗꯣꯛꯂꯤ꯫ ꯋꯥꯂꯦꯠꯇꯨ ꯍꯥꯡꯗꯣꯛꯄꯗ ꯋꯥꯂꯦꯠꯇꯨꯗ ꯍꯥꯞꯂꯝꯂꯤꯕ ꯆꯤꯡꯂꯩ ꯁꯅꯥꯒꯤ ꯄꯥꯁꯄꯣꯔꯠ ꯐꯣꯇꯣꯗꯨ ꯎꯕꯗ ꯅꯣꯛꯃꯤ ꯅꯣꯛꯃꯤꯔꯝꯕ ꯃꯥꯏꯊꯣꯡꯒꯗꯨ ꯈꯪꯍꯟ ꯍꯟꯖꯤꯟꯈ꯭ꯔꯦ꯫ ꯋꯥꯂꯦꯠ ꯃꯅꯨꯡꯗꯨꯗ ꯆꯦꯇꯠ ꯑꯃꯁꯨ ꯌꯥꯎꯔꯝꯃꯤ꯫ ꯆꯦꯇꯠꯇꯨꯁꯨ ꯂꯧꯊꯣꯛꯇꯨꯅ ꯏꯔꯤꯕ ꯋꯥꯍꯩꯁꯤꯡꯗꯨ ꯄꯥꯔꯤ꯫ "ꯀꯀꯥꯅ ꯃꯇꯝ ꯑꯃꯗ ꯂꯩꯈꯤꯗ꯭ꯔꯕꯤ ꯏꯆꯦꯗꯨꯒꯤ ꯋꯥꯈꯜ ꯀꯥꯎꯊꯣꯛꯇꯨꯅ ꯄꯨꯟꯁꯤꯒꯤ ꯑꯅꯧꯕ ꯂꯝꯃꯥꯏ ꯑꯃ ꯍꯥꯡꯂꯒꯦ ꯈꯜꯂꯛꯄ ꯃꯤꯀꯨꯞꯇꯨꯗ ꯑꯩꯅ ꯄꯤꯔꯤꯕ ꯋꯥꯂꯦꯠꯁꯦ ꯁꯤ ꯑꯣꯏꯅ ꯁꯤꯖꯤꯟꯅꯕꯤꯌꯨꯀꯣ꯫" ꯋꯥꯍꯩꯁꯤꯡꯗꯨ ꯄꯥꯔꯨꯕꯗ ꯀꯪꯂꯥꯗ ꯆꯠꯄ ꯅꯨꯃꯤꯠꯇꯨꯗ ꯅꯨꯄꯤ ꯃꯆꯥ ꯑꯗꯨꯅ ꯃꯥꯒꯤ ꯋꯦꯂꯦꯠ ꯍꯦꯛ ꯍꯥꯡꯗꯣꯛꯄꯒ ꯅꯣꯛꯃꯤ ꯅꯣꯛꯃꯤ ꯇꯧꯔꯝꯕ ꯃꯥꯏꯊꯣꯡꯗꯨꯅ ꯈꯪꯍꯟ ꯍꯟꯖꯤꯟꯈꯤꯕ ꯁꯛꯇꯝꯗꯣ ꯅꯤꯡꯁꯤꯡꯂꯛꯂꯤ꯫ ꯃꯥꯅꯁꯨ ꯃꯇꯥꯡ ꯆꯥꯔꯕ ꯀꯥꯟꯗ ꯂꯩꯁꯦꯟꯕꯤꯒꯤ ꯃꯔꯝꯗ ꯋꯥꯔꯤ ꯁꯥꯒꯦ ꯍꯥꯏꯅ ꯈꯟꯕꯅꯤ꯫ ꯑꯗꯨꯕꯨ ꯅꯨꯄꯤ ꯃꯆꯥꯁꯤꯅ ꯍꯥꯟꯅ ꯃꯥꯡꯖꯧꯅꯅ ꯂꯩꯈꯤꯗ꯭ꯔꯕꯤꯁꯤꯒꯤ ꯃꯔꯝꯗ ꯈꯔ ꯃꯈꯩꯗꯤ ꯈꯪꯂꯦ ꯍꯥꯏꯕ ꯆꯤꯡꯁꯥꯡꯁꯨ ꯚꯥꯞ ꯇꯥꯔꯦ꯫ ꯃꯥꯒꯤ ꯃꯆꯤꯟꯗꯒꯤ ꯂꯩꯁꯦꯟꯕꯤꯒꯤ ꯃꯇꯥꯡꯗ ꯋꯥꯍꯩ ꯑꯃ ꯐꯥꯎꯕꯗꯤ ꯀꯥꯡꯊꯣꯛꯈꯤꯗ꯭ꯔꯤꯕꯅꯤ꯫ ꯑꯗꯨꯕꯨ ꯅꯨꯄꯤ ꯃꯆꯥꯁꯤꯅ ꯈꯪꯂꯝꯕꯁꯤꯅ ꯇꯥꯛꯄꯗꯤ ꯌꯥꯏꯖꯤꯠ ꯅꯠꯇ꯭ꯔꯒ ꯑꯟꯖꯂꯤ ꯃꯈꯣꯏ ꯑꯅꯤꯒꯤ ꯃꯔꯛꯇꯒꯤ ꯑꯃꯅ ꯋꯥꯔꯤꯁꯤꯡꯁꯤ ꯈꯔꯗꯤ ꯂꯤꯔꯝꯃꯅꯤ ꯍꯥꯏꯕꯁꯨ ꯈꯪꯂꯤ꯫ ꯃꯌꯥꯝꯁꯤꯅ ꯅꯥꯀꯟ ꯑꯃꯗ ꯊꯝꯈ꯭ꯔꯒ ꯅꯨꯄꯥ ꯃꯥꯒꯤ ꯊꯃꯣꯏꯒꯤ ꯋꯥꯐꯝ ꯈꯔ ꯆꯤꯟꯕꯥꯜ ꯌꯧꯔꯛꯂꯤ꯫ "ꯑꯩꯒꯤ ꯄꯨꯟꯁꯤꯒꯤ ꯑꯅꯧꯕ ꯂꯃꯥꯏꯗꯤ ꯍꯥꯡꯗꯣꯛꯈꯤꯕ ꯀꯨꯏꯔꯦ꯫ ꯑꯗꯨꯁꯨ ꯁꯅꯥ ꯅꯪꯒꯤ ꯃꯔꯝꯗ ꯍꯥꯡꯈꯤꯕꯅꯤ꯫ ꯑꯗꯨꯕꯨ ꯅꯪꯒꯤ ꯅꯐꯝꯗ ꯋꯥꯐꯝꯁꯦ ꯈꯪꯍꯟꯕꯗꯨꯗꯤ ꯈꯔ ꯉꯟꯃꯜꯂꯤ ꯍꯥꯏꯅ ꯈꯟꯕꯅꯤ꯫ ꯑꯩ ꯇꯨꯃꯤꯟ ꯂꯩꯁꯤꯟꯕꯅꯤ꯫ ꯂꯩꯈꯤꯒꯅꯤ ꯃꯇꯝ ꯈꯔꯗꯤ ꯑꯩꯁꯨ ꯑꯗꯨꯝ ꯇꯨꯃꯤꯟꯅ꯫ ꯑꯗꯨꯕꯨ ꯅꯪꯒꯤ ꯈꯨꯗꯣꯜꯁꯤꯕꯨꯗꯤ ꯑꯩꯅ ꯏꯟꯊꯣꯛꯇꯨꯅ ꯊꯝꯕꯗꯤ ꯉꯝꯂꯣꯏ꯫" ꯑꯁꯤ ꯍꯥꯏꯅ ꯍꯥꯏꯅ ꯃꯁꯥꯗꯨ ꯈꯔ ꯆꯦꯞꯇꯨꯅ ꯃꯅꯤꯡ ꯊꯪꯕꯒꯤ ꯈꯣꯡꯒ꯭ꯔꯥꯎ ꯄꯣꯀꯦꯠꯇꯨꯗꯒꯤ ꯃꯥꯒꯤ ꯋꯥꯂꯦꯠꯇꯨ ꯂꯧꯊꯣꯛꯇꯨꯅ ꯍꯥꯡꯗꯣꯛꯂꯒ ꯌꯥꯎꯔꯤꯕ ꯂꯩꯁꯦꯟꯕꯤꯒꯤ ꯄꯥꯁꯄꯣꯔꯠ ꯐꯣꯇꯣꯗꯨꯗ ꯅꯨꯡꯁꯤꯅ ꯌꯦꯡꯖꯩ꯫ ꯅꯤꯡꯁꯤꯡꯂꯛꯏ ꯍꯦꯟꯅ ꯃꯥꯒꯤ ꯂꯩꯈꯤꯗ꯭ꯔꯕꯤ ꯑꯕꯦꯝꯃꯁꯤꯕꯨ꯫ ꯑꯗꯨꯕꯨ ꯃꯁꯥꯅ ꯃꯁꯥꯗ ꯂꯩꯈꯤꯗ꯭ꯔꯕꯤꯁꯤꯒꯤꯗꯃꯛ ꯐꯥꯎꯔꯛꯂꯤꯕ ꯏꯍꯨꯜ ꯄꯨꯝꯕ ꯐꯥꯊꯖꯅꯕ ꯍꯣꯠꯅꯩ꯫ ꯅꯤꯡꯁꯥ ꯁꯣꯔ ꯑꯁꯥꯡꯕ ꯑꯃ ꯍꯣꯟꯗꯣꯔꯛꯂꯤ꯫ ꯑꯗꯨꯗꯒꯤ ꯃꯥꯒꯤ ꯋꯥꯂꯦꯠꯇꯨꯗ ꯌꯥꯎꯔꯤꯕ ꯄꯩꯁꯥ ꯑꯃꯗꯤ ꯃꯔꯨꯑꯣꯏꯕ ꯀꯥꯔꯗꯅꯆꯤꯡꯕ ꯃꯌꯥꯝꯗꯣ ꯂꯧꯊꯣꯛꯇꯨꯅ ꯆꯤꯡꯍꯤ ꯁꯅꯥꯅ ꯄꯤꯔꯛꯄ ꯋꯥꯂꯦꯠꯇꯨꯗ ꯍꯥꯞꯆꯤꯜꯂꯤ꯫ ꯐꯝꯂꯝꯕꯗꯒꯤꯁꯨ ꯇꯞꯅ ꯍꯧꯒꯠꯂꯛꯂꯤ꯫ ꯅꯨꯄꯤ ꯃꯆꯥꯗꯨꯅ ꯄꯤꯔꯛꯄ ꯋꯥꯂꯦꯠꯇꯨꯅ ꯃꯥꯒꯤ ꯈꯣꯡꯒ꯭ꯔꯥꯎ ꯄꯣꯀꯦꯠꯇ ꯍꯥꯞꯆꯤꯜꯂꯤ꯫ ꯑꯗꯨꯒ ꯗ꯭ꯔꯦꯁꯤꯡ ꯔꯨꯝꯗ ꯆꯪꯂꯛꯇꯨꯅ ꯃꯥꯒꯤ ꯍꯥꯟꯅ ꯁꯤꯖꯤꯟꯅꯔꯝꯕ ꯂꯩꯁꯤꯍꯦꯟꯕꯤꯒꯤ ꯄꯥꯁꯄꯣꯔꯠ ꯐꯣꯇꯣ ꯍꯥꯞꯄ ꯋꯥꯂꯦꯠꯇꯨꯅ ꯂꯩꯔꯤꯕ ꯃꯥꯒꯤ ꯀꯞꯕꯣꯔꯗꯇꯨ ꯍꯥꯡꯗꯣꯛꯇꯨꯅ ꯍꯥꯞꯆꯤꯟꯈ꯭ꯔꯦ꯫ ꯃꯄꯨꯛꯅꯤꯡꯗ ꯑꯁꯨꯝꯅꯁꯨ ꯇꯨꯃꯤꯟ ꯁꯣꯟꯖꯩ, "ꯑꯕꯦꯝꯃ, ꯅꯪ ꯗꯗꯥꯕꯨ ꯋꯥꯔꯧꯒꯅꯨꯀꯣ꯫" ꯁꯣꯝꯗ ꯅꯨꯄꯤ ꯃꯆꯥ ꯑꯍꯨꯝꯗꯨꯁꯨ ꯐꯃꯨꯡꯗ ꯄꯨꯂꯞ ꯐꯝꯗꯨꯅ ꯅꯨꯄꯥꯁꯤꯡꯗꯨꯅ ꯄꯤꯔꯛꯄ ꯒꯤꯐꯁꯤꯡꯗꯨ ꯃꯊꯪ ꯃꯊꯪ ꯍꯥꯡꯗꯣꯛꯇꯨꯅ ꯌꯦꯡꯗꯣꯏꯒꯤ ꯇꯧꯔꯤ꯫ ꯏꯍꯥꯟ ꯍꯥꯟꯅ ꯄꯤꯡꯀꯤꯒꯤꯗꯨ ꯌꯦꯡꯅꯕ ꯁꯦꯝ ꯁꯥꯔꯛꯂꯤ꯫ ꯄꯤꯡꯀꯤꯗꯨ ꯃꯆꯤꯟꯗ ꯉꯥꯡꯕꯁꯨ ꯂꯦꯞꯇꯦ꯫ "ꯑꯁ, ꯃꯥꯅ ꯁꯨꯃꯥꯏꯅ ꯄꯤꯔꯛꯅꯤ ꯈꯪꯂꯝꯃꯗꯤ ꯑꯩꯁꯨ ꯈꯔ ꯃꯑꯣꯡ ꯇꯥꯅ ꯁꯦꯝꯃ ꯄꯤꯔꯝꯃꯣꯏꯗ꯭ꯔꯣ ꯌꯦꯡꯉꯨꯁꯦ꯫" ꯆꯤꯡꯂꯩꯅ ꯁꯠ ꯈꯨꯝꯂꯛꯂꯤ꯫ "ꯌꯥꯔꯦꯍꯦ, ꯅꯪꯅ ꯁꯨꯡꯄꯤ ꯄꯤꯔꯝꯗꯕꯗꯤ ꯅꯠꯇꯦꯗꯅ, ꯆꯣꯀ꯭ꯂꯦꯠꯇꯤ ꯄꯤꯔꯝꯃꯤꯗꯨꯗꯤ, ꯑꯗꯨꯁꯨ 100 ꯄꯤꯕ ꯑꯅꯤ꯫ ꯍꯣꯏꯗ, ꯑꯗꯨ ꯃꯉꯥꯏꯔꯦ꯫" ꯑꯁꯤ ꯍꯥꯏꯗꯨꯅ ꯃꯌꯥ ꯏꯍꯤꯡ ꯍꯤꯒꯠꯂꯒ ꯒꯤꯐ ꯕꯣꯛꯁꯇꯨ ꯍꯥꯡꯗꯣꯛꯂꯒ ꯌꯦꯡꯂꯤ꯫ ꯃꯅꯨꯡꯗ ꯖꯥꯔ ꯀꯦꯟꯗꯜ ꯑꯃ, ꯐꯥꯌꯔ ꯀ꯭ꯔꯦꯀꯔ ꯈꯔ, ꯀꯦꯟꯗꯤ ꯃꯈꯜ ꯈꯔ, ꯔꯤꯁ ꯋꯥꯆ ꯑꯃꯒ ꯌꯥꯎꯔꯝꯃꯤ꯫ ꯌꯥꯎꯔꯝꯂꯤꯕ ꯔꯤꯁ ꯋꯥꯆꯇꯨ ꯄꯟꯊꯔꯨꯕ ꯇꯧꯗ ꯌꯦꯠ ꯊꯪꯕꯒꯤ ꯈꯨꯗꯥꯡꯗꯨꯗ ꯁꯠ ꯁꯤꯖꯤꯜꯂꯤ ꯄꯤꯡꯀꯤꯅ꯫ ꯑꯣꯏꯒꯤ ꯈꯨꯗꯥꯡꯗꯁꯨ ꯃꯥ ꯃꯁꯥꯒꯤ ꯘꯔꯤꯗꯨ ꯑꯗꯨꯝ ꯁꯤꯖꯔꯤꯕꯅꯤ꯫ ꯈꯨꯗꯥꯡ ꯑꯅꯤꯃꯛꯇ ꯘꯔꯤ ꯁꯤꯔꯤꯕ ꯃꯇꯧꯗꯨ ꯎꯔꯒ ꯂꯂꯩꯃꯅ ꯅꯣꯛꯃꯤ ꯅꯣꯛꯃꯤ, "ꯆꯦꯇꯣꯟ, ꯌꯥꯝ ꯄꯛꯆꯔꯦ꯫" ꯆꯤꯡꯂꯩꯅꯁꯨ ꯅꯣꯛꯃꯤ ꯅꯣꯛꯃꯤ, "ꯐꯥꯌꯔ ꯀ꯭ꯔꯦꯀꯔꯒꯁꯨ ꯍꯥꯞꯄꯛꯏ꯫" ꯄꯤꯡꯀꯤꯁꯨ ꯁꯠ ꯈꯨꯝꯂꯛꯂꯤ, "ꯗꯤꯋꯥꯂꯤꯅꯤ ꯀꯩꯅꯣ꯫" ꯄꯤꯡꯀꯤꯒꯤ ꯄꯥꯎꯈꯨꯝꯗꯨ ꯇꯥꯕꯗ ꯃꯃꯥꯟꯅꯕꯤ ꯑꯅꯤꯗꯨ ꯅꯣꯛꯂꯤ꯫ ꯂꯂꯩꯃꯅ ꯅꯣꯛꯈꯤ ꯅꯣꯛꯈꯤ, "ꯑꯗꯨꯗꯤ ꯑꯩ ꯑꯃꯨꯛ ꯌꯦꯡꯅꯁꯤꯀꯣ꯫" ꯑꯅꯤꯗꯨꯁꯨ ꯍꯣꯏ ꯍꯥꯏꯗꯨꯅ ꯈꯨꯝꯂꯛꯂꯤ꯫ ꯂꯂꯩꯃꯅꯁꯨ ꯅꯨꯄꯥꯗꯨꯅ ꯄꯤꯔꯛꯂꯤꯕ ꯒꯤꯐ ꯕꯣꯛꯁꯇꯣ ꯍꯥꯡꯗꯣꯛꯇꯨꯅ ꯌꯦꯡꯂꯤ꯫ ꯀꯦꯟꯗꯜꯁꯤꯃꯗꯤ ꯃꯥꯒꯤꯁꯨ ꯑꯗꯨꯝ ꯌꯥꯎꯔꯝꯂꯤ꯫ ꯗꯤꯋꯥꯂꯤꯒꯤ ꯀꯥꯔꯗ, ꯅꯠꯁ ꯃꯈꯜ ꯈꯔ, ꯄꯔꯜ ꯍꯤꯌꯔ ꯀ꯭ꯂꯆꯔ ꯇꯔꯨꯛ, ꯄꯔꯜꯒꯤ ꯍꯦꯗꯕꯦꯟ ꯑꯃꯒ ꯌꯥꯎꯔꯝꯃꯤ꯫ ꯃꯊꯣꯡꯗꯤ ꯀꯌꯥ ꯆꯥꯗꯕ ꯀꯥꯡꯕꯨ ꯑꯣꯏꯕꯅꯤꯅ ꯂꯂꯩꯃꯁꯨ ꯌꯥꯎꯔꯛꯂꯤꯕ ꯍꯤꯌꯔ ꯀ꯭ꯂꯆꯔ ꯇꯔꯨꯛꯇꯨ ꯄꯨꯂꯞ ꯐꯥꯖꯤꯜꯂꯤ꯫ ꯑꯗꯨꯒ ꯍꯦꯗꯕꯦꯟꯗꯨꯁꯨ ꯃꯀꯣꯛꯇꯨꯗ ꯐꯥꯖꯤꯜꯂꯤ꯫ ꯃꯇꯧꯗꯨ ꯍꯦꯛ ꯎꯕꯃꯛꯇꯗ ꯅꯣꯛꯅꯤꯡꯂꯣꯏꯗꯕꯒꯤ ꯃꯔꯝ ꯂꯩꯇꯦ꯫ ꯄꯤꯡꯀꯤꯒ ꯆꯤꯡꯂꯩꯒꯁꯨ ꯃꯃꯥꯟꯅꯕꯤꯗꯨꯒꯤ ꯃꯇꯧꯗꯨꯗ ꯁꯤꯊ ꯁꯤꯊ ꯅꯣꯛꯂꯤ꯫ ꯂꯂꯩꯃꯁꯨ ꯅꯣꯛꯃꯤ ꯅꯣꯛꯃꯤ ꯆꯤꯡꯂꯩꯗ ꯑꯣꯟꯁꯤꯟꯗꯨꯅ ꯍꯥꯏꯔꯛꯂꯤ, "ꯅꯪꯒꯤꯗꯣ ꯑꯃꯨꯛ ꯌꯦꯡꯉꯁꯤ꯫" ꯆꯤꯡꯂꯩꯁꯨ ꯅꯣꯛꯄꯗꯨ ꯂꯦꯞꯂꯒ ꯄꯤꯔꯛꯂꯤꯕꯁꯤꯡꯗꯨ ꯌꯦꯡꯅꯕ ꯁꯦꯝ ꯁꯥꯔꯛꯂꯤ꯫ ꯃꯥꯒꯤꯗꯤ ꯇꯣꯉꯥꯟꯅ ꯆꯣꯀ꯭ꯂꯦꯠ ꯕꯣꯛꯁ ꯑꯃ ꯌꯥꯎꯔꯛꯏ꯫ ꯈꯔ ꯆꯥꯎꯕ ꯕꯣꯛꯁ ꯑꯃ ꯌꯥꯎꯔꯛꯂꯤꯕꯗꯨ ꯍꯥꯡꯗꯣꯛꯇꯨꯅ ꯑꯃꯨꯛ ꯌꯦꯡꯂꯤ꯫ ꯕꯣꯛꯁ ꯃꯅꯨꯡꯗ ꯀꯦꯟꯗꯜ ꯃꯈꯜ ꯈꯔ ꯌꯥꯎꯔꯝꯃꯤ꯫ ꯃꯩꯈꯦꯠ ꯑꯃꯁꯨ ꯌꯥꯎꯔꯝꯃꯤ꯫ ꯗꯤꯋꯥꯂꯤ ꯀꯥꯔꯗ ꯑꯃ, ꯏꯌꯔꯔꯤꯡ ꯑꯃ, ꯕꯇꯔꯐ꯭ꯂꯥꯏꯒꯤ ꯄꯔꯜ ꯍꯤꯌꯔ ꯀ꯭ꯂꯆꯔ ꯑꯃ, ꯈꯨꯖꯤ ꯁꯦꯠ ꯑꯅꯤ, ꯑꯉꯥꯡꯕꯗ ꯃꯄꯥꯟ ꯑꯉꯧꯕꯅ ꯀꯣꯠꯄ ꯈꯨꯔꯈꯨꯜ ꯃꯨꯒꯥꯒꯤ ꯐꯅꯦꯛ ꯑꯃꯒ ꯌꯥꯎꯔꯝꯃꯤ꯫ ꯃꯉꯥꯎ ꯊꯤꯕꯤꯅꯤꯗꯣ ꯃꯍꯥꯛꯁꯨ꯫ ꯌꯥꯎꯔꯛꯂꯤꯕ ꯏꯌꯔꯔꯤꯡꯗꯣ ꯃꯅꯥꯗ ꯁꯠ ꯁꯤꯖꯤꯜꯂꯤ꯫ ꯈꯨꯖꯤꯗꯨꯁꯨ ꯁꯤꯖꯤꯜꯂꯤ꯫ ꯍꯤꯌꯔ ꯀ꯭ꯂꯆꯔꯗꯨꯅꯁꯨ ꯃꯁꯝꯗꯨ ꯁꯦꯠ ꯍꯦꯛꯇ ꯐꯥꯖꯤꯜꯂꯤ꯫ ꯑꯗꯨꯗꯒꯤ ꯐꯃꯨꯡꯗꯒꯤ ꯐꯟ ꯆꯣꯡꯊꯔꯒ ꯂꯩꯔꯤꯕ ꯃꯤꯡꯁꯦꯜꯗꯨꯒꯤ ꯃꯥꯡꯗ ꯆꯦꯟꯁꯤꯜꯂꯒ ꯁꯤꯔꯤꯕ ꯈꯣꯠꯂꯤꯕꯁꯤꯡꯗꯨ ꯅꯣꯛꯃꯤ ꯅꯣꯛꯃꯤ ꯌꯦꯡꯖꯩ꯫ ꯈꯠꯂꯤ ꯈꯠꯂꯤ ꯃꯈꯨꯠ ꯃꯁꯥ ꯇꯧꯗꯨꯅ ꯃꯗꯣꯝꯁꯨ ꯍꯥꯏꯖꯔꯤ, "ꯑꯣꯏꯃꯥ, ꯄꯛꯆꯕꯅ ꯂꯣꯏꯔꯦ꯫ ꯁꯅꯥꯒꯁꯦ ꯑꯩꯉꯣꯟꯗ ꯂꯣꯏ ꯄꯛꯆꯔꯦ꯫ ꯈꯨꯖꯤꯒꯁꯦ ꯌꯦꯡꯉꯣ, ꯑꯩꯉꯣꯟꯗ ꯀꯌꯥꯝ ꯄꯛꯆꯩꯅꯣꯕ꯫ ꯑꯗꯩ ꯍꯤꯌꯔ ꯀ꯭ꯂꯆꯔꯒꯁꯤꯅ ꯖꯁ ꯂꯣꯏꯔꯦꯗ ꯑꯃꯨꯛꯇꯣꯏꯕ, ꯐꯖꯕꯗ ꯂꯣꯏꯔꯦ꯫" ꯄꯤꯡꯀꯤꯅꯁꯨ ꯅꯣꯛꯃꯤ ꯅꯣꯛꯃꯤ, "ꯀꯥ ꯉꯥꯟꯕꯁꯦ ꯄꯣꯠ ꯂꯩꯕꯗꯤ ꯍꯩꯕꯖꯥꯠꯅꯤꯅꯦ꯫" ꯂꯂꯩꯃꯁꯨ ꯅꯣꯛꯈꯤ ꯅꯣꯛꯈꯤ꯫ "ꯑꯗꯨꯅꯦ ꯍꯥꯏꯁꯦ, ꯁꯤꯟ ꯁꯨꯅ ꯂꯩꯕ ꯍꯩꯌꯦꯃꯤ꯫ ꯀꯦꯟꯗꯜꯁꯦ ꯄꯤꯔꯛꯑꯗꯤ ꯃꯩꯈꯦꯠꯁꯨ ꯌꯥꯎꯐꯝ ꯊꯣꯛꯄꯅꯤ꯫ ꯀꯥ ꯉꯥꯟꯕꯗꯤ ꯒ꯭ꯌꯥꯟ ꯇꯥꯏꯕ, ꯃꯩꯈꯦꯠ ꯍꯥꯞꯄꯛꯏ꯫ ꯑꯗꯣ ꯃꯥꯜꯀꯝꯁꯨ ꯑꯩꯈꯣꯏ ꯆꯤꯔꯥꯏꯇꯪꯁꯨ ꯃꯩꯈꯦꯠ ꯍꯥꯞꯄꯛꯇꯦꯅꯦ꯫" ꯄꯤꯡꯀꯤꯅꯁꯨ ꯃꯇꯦꯡ ꯄꯥꯡꯁꯤꯜꯂꯛꯂꯤ꯫ "ꯒ꯭ꯌꯥꯟ ꯇꯥꯕꯁꯦ ꯆꯤꯔꯥꯏꯒꯤ ꯅꯨꯄꯥꯁꯤꯅ ꯈꯔ ꯍꯦꯟꯈ꯭ꯔꯦꯅꯦ꯫" ꯃꯃꯥꯟꯅꯕꯤ ꯑꯅꯤꯗꯨꯒꯤ ꯋꯥꯗꯨꯗ ꯆꯨꯡꯂꯩꯅ ꯍꯥꯏꯔꯛꯂꯝꯃꯤ꯫ "ꯌꯥꯔꯦꯗ ꯆꯦꯆꯧ, ꯏꯕꯥꯅꯤꯁꯨ ꯃꯩꯈꯦꯠꯇꯤ ꯍꯥꯞꯈꯤꯗꯝꯅꯦ꯫" ꯂꯂꯩꯃꯅ ꯅꯣꯛꯂꯗꯨꯅ, "ꯍꯣꯏꯅꯦ, ꯆꯨꯝꯃꯤ, ꯍꯥꯞꯈꯤꯗꯦꯀꯣ꯫ ꯚꯥꯞ ꯑꯣꯏꯁꯤꯜꯂꯨꯗꯕꯩꯅꯦ꯫" ꯇꯟꯖꯥꯗꯨꯗ ꯆꯨꯡꯂꯩꯒꯤ ꯃꯁꯥꯒꯤ ꯐꯣꯟꯗ SMS ꯂꯥꯛꯄꯒꯤ ꯅꯣꯇꯤꯐꯤꯀꯦꯁꯟ ꯃꯈꯣꯟꯗꯨ ꯇꯥꯕꯗ ꯃꯥꯒꯤ ꯐꯃꯨꯡ ꯇꯝꯅ ꯆꯦꯟꯁꯤꯜꯂꯒ ꯐꯃꯨꯡꯗ ꯂꯩꯔꯤꯕ ꯐꯣꯟꯗꯨ ꯇꯥꯞ ꯄꯥꯏꯈꯠꯇꯨꯅ ꯌꯦꯡꯂꯤ꯫ ꯆꯤꯡꯁꯥꯡꯒꯤ SMS ꯂꯥꯛꯄ ꯑꯣꯏꯔꯝꯃꯤ꯫ "ꯁꯅꯥ, ꯐꯅꯦꯛꯇꯣ ꯆꯥꯛꯀꯧꯕ ꯆꯠꯄꯗ ꯁꯦꯠꯅꯕꯅꯦ꯫" ꯅꯣꯛꯃꯤ ꯅꯣꯛꯃꯤ ꯇꯧꯖꯩ ꯅꯨꯄꯥꯗꯨꯒꯤ SMSꯇꯨ ꯎꯕꯗ꯫ ꯃꯥꯁꯨ ꯃꯤꯀꯨꯞ ꯑꯃꯠꯇ ꯆꯣꯟꯊꯔꯨꯕ ꯇꯧꯗ ꯔꯤꯄ꯭ꯂꯥꯏ ꯄꯤꯔꯝꯃꯤ꯫ "ꯁꯅꯥꯁꯨ ꯈꯨꯖꯤꯁꯨ ꯂꯣꯏ ꯁꯤꯒꯦ꯫ ꯍꯤꯌꯔ ꯀ꯭ꯂꯆꯔꯁꯤꯁꯨ ꯐꯥꯒꯦ꯫" ꯅꯣꯛꯐꯦꯠ ꯇꯧꯕ ꯏꯃꯣꯖꯤ ꯑꯃꯒ ꯍꯥꯞꯆꯤꯜꯂꯤ꯫ "ꯀꯦꯟꯗꯜꯗꯨꯁꯨ ꯍꯣꯔꯦꯟ ꯅꯨꯃꯤꯗꯥꯡ ꯊꯥꯜꯂꯨꯀꯣ ꯁꯅꯥ꯫" "ꯍꯣꯏ, ꯑꯩꯅ ꯄꯤꯕꯗꯨꯁꯨ ꯊꯥꯜꯂꯨꯀꯣ ꯍꯅꯨꯕ꯫" "ꯊꯥꯟꯒꯦ꯫" ꯍꯔꯥꯎꯋꯦ꯫ ꯃꯈꯥ ꯇꯥꯅ ꯅꯨꯄꯥꯗꯣ ꯃꯦꯁꯦꯖ ꯍꯜꯂꯛꯇ꯭ꯔꯤ꯫ ꯆꯤꯡꯂꯩꯅꯁꯨ ꯊꯥꯖꯤꯟꯕ ꯇꯧꯔꯨꯗ꯭ꯔꯤ꯫ ꯅꯥꯀꯟ ꯑꯃꯗꯁꯨ ꯏꯁꯥꯕꯦꯂꯥꯗꯣ ꯒ꯭ꯔꯦꯁꯟꯒ ꯎꯅꯔꯨꯔꯕ ꯃꯇꯨꯡ ꯃꯌꯨꯝꯗ ꯍꯜꯂꯛꯂꯦ꯫ ꯃꯥꯅ ꯏꯃꯨꯡ ꯆꯪꯂꯛꯄꯗ ꯃꯆꯦ ꯍꯦꯂꯦꯅꯥꯒ ꯌꯨꯝꯌꯥꯏ ꯀꯥꯗꯨꯗ ꯊꯦꯡꯅꯩ꯫ ꯃꯅꯥꯎꯅꯨꯄꯤ ꯍꯜꯂꯛꯄ ꯎꯕꯗ ꯍꯦꯂꯦꯅꯥꯅ ꯍꯥꯏꯔꯛꯂꯤ, "ꯍꯜꯂꯛꯑꯕꯣ ꯅ?" "ꯍꯣꯏ ꯆꯦ꯫" "ꯅꯐꯤ ꯍꯣꯡꯗꯣꯛꯂꯨꯒꯦ ꯍꯥꯏꯕ꯭ꯔꯣ? ꯏꯕꯥꯅꯤ ꯆꯠꯂꯒ ꯍꯣꯔꯦꯟ ꯂꯥꯏꯗ ꯀꯠꯅꯕ ꯂꯗꯨꯗꯣ ꯈꯤꯇ ꯂꯩꯔꯨꯁꯤ꯫ ꯑꯩ ꯏꯇꯣꯝ ꯆꯠꯄꯗꯣ ꯇꯜꯂꯦ꯫" "ꯕꯕꯥꯅ ꯂꯩꯔꯛꯇ꯭ꯔꯤꯕꯣ?" "ꯑꯇꯩ ꯑꯊꯨꯝꯕꯕꯨꯗꯤ ꯂꯩꯔꯛꯏ, ꯑꯗꯣ ꯂꯗꯨꯗꯣ ꯌꯥꯎꯔꯛꯇ꯭ꯔꯤ, ꯀꯥꯎꯗꯅ꯫" "ꯑꯁ, ꯀꯃꯥꯏꯅꯕꯨ ꯀꯥꯎꯔꯤꯅꯣ ꯈꯪꯗꯦ꯫ ꯑꯍꯜ ꯑꯣꯏꯁꯤꯜꯂꯛꯄꯁꯤꯗ ꯀꯥꯎꯖꯟ ꯊꯤꯔꯤꯕ ꯖꯥꯠꯅꯤ꯫ ꯕꯕꯥꯅꯗꯤ ꯂꯗꯨꯁꯨ ꯂꯩꯔꯕꯅꯤꯅ ꯂꯥꯛꯂꯤꯅꯤ, ꯑꯗꯨꯒ ꯂꯩꯔꯝꯗꯕꯩ ꯋꯥꯅꯤ꯫" ꯑꯁꯤ ꯍꯥꯏꯗꯨꯅ ꯇꯞꯅ ꯅꯣꯛꯂꯛꯂꯤ꯫ "ꯑꯗꯨꯗꯤ ꯆꯦ, ꯑꯩ ꯐꯤ ꯑꯝꯇ ꯍꯣꯡꯂꯨꯈꯤꯒꯦ, ꯉꯥꯏꯍꯥꯛ ꯉꯥꯏꯔꯝꯃꯣ꯫" "ꯍꯣꯡꯗ꯭ꯔꯁꯨ ꯌꯥꯔꯗꯨꯕꯣ?" "ꯅꯨꯡꯉꯥꯏꯇꯦ ꯇꯧꯅꯤ꯫" ꯑꯁꯤ ꯍꯥꯏꯗꯨꯅ ꯃꯈꯣꯡꯗꯨ ꯊꯥꯡꯗꯨꯅ ꯆꯠꯄ ꯍꯧꯏ ꯏꯁꯥꯕꯦꯂꯥꯗꯨ꯫ ꯑꯗꯨꯕꯨ ꯈꯣꯡꯀꯥꯞ ꯑꯅꯤ ꯑꯍꯨꯝ ꯊꯥꯡꯕꯒ ꯆꯞ ꯂꯦꯞꯇꯨꯅ ꯃꯃꯥꯏꯗꯨ ꯈꯪꯑꯣꯟ ꯑꯣꯟꯊꯣꯔꯛꯂꯒ ꯃꯆꯦꯕꯨ ꯈꯪꯀꯧ ꯀꯧꯔꯛꯂꯤ꯫ "ꯆꯦ!" ꯈꯪꯀꯧ ꯀꯧꯔꯛꯄꯗꯨꯗ ꯍꯦꯂꯦꯅꯥꯅ ꯍꯥꯏꯔꯛꯂꯤ, "ꯀꯩꯅꯣꯅꯦ, ꯇꯞꯅ ꯏꯪꯅ ꯀꯧꯔꯛꯄ ꯌꯥꯗ꯭ꯔꯣ? ꯅꯅꯥꯛꯇ ꯂꯩꯔꯤꯕꯁꯤꯕꯨ ꯑꯗꯨꯛ ꯀꯟ ꯀꯧ ꯍꯧꯅꯕ꯭ꯔꯣ?" "ꯀꯩꯅꯣꯝ ꯈꯪꯅꯤꯡ ꯅꯤꯡꯁꯤꯡꯂꯛꯄ꯫" "ꯑꯁ, ꯀꯩꯅꯣꯝ ꯈꯪꯅꯤꯡ ꯅꯤꯡꯁꯤꯡꯂꯛꯑꯦ, ꯑꯗꯨꯏꯅꯦ꯫" "ꯀꯩꯕꯨꯅꯣ ꯍꯥꯏꯁꯦ?" "ꯉꯁꯥꯏ ꯑꯩꯅ ꯌꯨꯝꯗꯩ ꯊꯣꯛꯈꯤꯕꯗꯨꯗ ꯗꯥ ꯉꯥꯟꯕꯒ ꯗꯥ ꯌꯥꯏꯖꯤꯠꯀꯗꯣ ꯂꯩꯔꯛ ꯃꯆꯤꯟꯗ ꯂꯩꯍꯧꯋꯤ, ꯃꯤ ꯉꯥꯏꯕꯩ ꯃꯑꯣꯡꯗ꯫ ꯑꯩꯁꯨ ꯀꯧꯒꯦ ꯇꯧꯔꯒ ꯀꯧꯔꯝꯗ꯭ꯔꯦ, ꯒ꯭ꯔꯦꯁꯟꯁꯨ ꯌꯥꯎꯕꯗꯨꯗ꯫ ꯃꯣꯏꯅꯁꯨ ꯑꯩ ꯎꯈꯤꯗ꯭ꯔꯦ꯫